ꯌꯨꯍꯦꯟꯕꯤꯁꯨ ꯑꯌꯨꯛꯀꯤ ꯊꯕꯛ ꯏꯪꯈꯥꯡ ꯄꯨꯝꯅꯃꯛ ꯂꯣꯏꯁꯤꯜꯂꯝꯂꯒ ꯐꯤꯁꯥꯀꯣꯟꯗ ꯐꯤ ꯁꯥꯕ ꯀꯥꯈꯠꯈ꯭ꯔꯦ꯫ ꯔꯤꯃꯥꯁꯨ ꯍꯀꯥꯝ ꯋꯥ ꯋꯥ ꯆꯜꯂꯒ ꯃꯄꯥꯟꯗ ꯊꯣꯛꯂꯛꯏ꯫ ꯔꯤꯃꯥꯅ, "ꯀꯩꯅꯣ ꯆꯦ? ꯉꯁꯥꯏꯅ ꯍꯧꯗꯣꯔꯛꯎ ꯌꯥꯗ꯭ꯔꯣ?" ꯌꯨꯍꯦꯟꯕꯤꯅ, "ꯀꯌꯥꯝ ꯀꯨꯏꯅ ꯇꯨꯝꯒꯦꯗꯣ ꯌꯦꯡꯉꯤꯅꯤ ꯀꯩꯅꯣ꯫" ꯔꯤꯃꯥꯅ, "ꯃꯤ ꯃꯤꯀꯞ ꯊꯣꯛꯇꯕꯩ ꯇꯨꯝꯖꯔꯒ꯫" ꯌꯨꯍꯦꯟꯕꯤꯅ, "ꯍꯣ ꯌꯥꯔꯦ, ꯆꯪꯉꯣ, ꯕ꯭ꯔꯁꯀ ꯇꯧꯔꯨꯔꯣ꯫ ꯑꯗꯨꯒꯅꯦ, ꯆꯥꯛꯇꯣ ꯊꯣꯡꯗꯣꯛꯎꯔꯣ꯫ ꯏꯃꯥꯍꯣꯏ ꯉꯁꯤꯗꯤ ꯆꯥꯛ ꯆꯥꯕ ꯂꯥꯛꯑꯔꯣꯏꯅ ꯍꯥꯏꯕꯅꯦ꯫ ꯈꯔ ꯉꯟꯅ ꯊꯤꯜꯂꯨꯔꯁꯦ꯫" "ꯍꯣꯏ꯫" ꯑꯁꯤ ꯍꯥꯏꯔꯒ ꯔꯤꯃꯥ ꯏꯃꯨꯡꯗ ꯑꯃꯨꯛ ꯆꯪꯈ꯭ꯔꯦ꯫ ꯌꯨꯍꯦꯟꯕꯤꯁꯨ ꯐꯤ ꯌꯥꯝ ꯀꯟꯅ ꯁꯥꯔꯤ꯫ ꯑꯁꯨꯝꯅ ꯉꯥꯏꯍꯥꯛ ꯁꯥꯔꯕ ꯇꯨꯡꯗ ꯂꯪꯆꯥꯛ ꯌꯥꯎꯗ꯭ꯔꯦ ꯍꯥꯏꯅ ꯀꯨꯝꯊꯔꯛꯄꯗ ꯊꯣꯡꯒꯥꯜꯂꯣꯝꯗ ꯃꯆꯦ ꯊꯥꯗꯣꯏ ꯆꯪꯂꯛꯄꯗꯨ ꯌꯨꯍꯦꯟꯕꯤꯅ ꯎꯔꯦ꯫ ꯃꯆꯦ ꯂꯥꯛꯄ ꯎꯕꯗ ꯌꯨꯍꯦꯟꯕꯤꯅ ꯍꯔꯥꯎꯅ ꯃꯣꯃꯣꯟ ꯅꯣꯛꯂꯒ ꯍꯥꯏꯔꯛꯏ, "ꯍꯩꯅꯨ, ꯍꯩꯅꯨ, ꯀꯅꯥꯅꯣꯝ ꯂꯥꯛꯑꯦꯍꯦ!" ꯃꯆꯦꯅ ꯀꯧꯔꯛꯄꯗꯨꯗ ꯔꯤꯃꯥꯁꯨ ꯃꯄꯥꯟꯗ ꯊꯣꯛꯂꯛꯏ꯫ ꯊꯥꯗꯣꯏꯅ, "ꯏꯃꯥꯍꯣꯏꯗꯤ ꯂꯧꯕꯨꯛ ꯆꯠꯈ꯭ꯔꯕꯣ?" ꯔꯤꯃꯥ ꯍꯔꯥꯎꯅ ꯃꯣꯃꯣꯟ ꯇꯧꯔꯒ, "ꯎꯝ, ꯆꯠꯈ꯭ꯔꯦ ꯆꯦꯆꯧ꯫" ꯌꯨꯍꯦꯟꯕꯤꯅ, "ꯏꯇꯩꯍꯣꯏꯗꯤ ꯌꯥꯎꯔꯛꯇ꯭ꯔꯣ ꯆꯦ?" ꯊꯥꯗꯣꯏꯅ, "ꯌꯥꯎꯔꯛꯇꯦꯗ, ꯏꯊꯟꯇꯅꯤ꯫ ꯅꯣꯏ ꯅꯇꯩꯒꯤ ꯁꯨꯇꯤ ꯐꯪꯕꯒ ꯉꯥꯏꯔꯗꯤꯅꯦ, ꯑꯣꯏꯔꯔꯣꯏ ꯏꯕꯦꯝꯃ꯫ ꯑꯗꯨꯅꯦꯒ ꯑꯗꯥꯅꯦꯒ ꯇꯧꯗꯅ ꯑꯗꯨꯝ ꯂꯩꯔꯗꯧꯅꯤ꯫" ꯌꯨꯍꯦꯟꯕꯤꯅ, "ꯏꯇꯩ ꯌꯥꯎꯔꯛꯇ꯭ꯔꯁꯨ ꯃꯆꯥ ꯊꯣꯏꯕꯤꯒ ꯂꯥꯛꯃꯤꯟꯅꯧ ꯌꯥꯗ꯭ꯔꯣ?" ꯊꯥꯗꯣꯏꯅ, "ꯃꯥꯁꯨ ꯑꯦꯛꯖꯥꯝ ꯇꯧꯔꯤꯌꯦ, ꯑꯗꯨꯅꯅꯦ꯫" ꯌꯨꯍꯦꯟꯕꯤꯅ, "ꯇꯧꯈ꯭ꯔꯄꯣꯠꯅꯤ ꯃꯣꯏ ꯑꯦꯛꯖꯥꯝꯗꯨꯁꯨ꯫ ꯃꯇꯥꯡ ꯏꯆꯥ ꯆꯥꯗꯅ ꯅꯣꯡ ꯐꯥꯗꯣꯛꯈꯛ ꯂꯥꯛꯄꯁꯤꯗ ꯅꯊꯟꯇ ꯅꯨꯡꯉꯥꯏꯔꯤꯕꯣ ꯁꯦ?" ꯊꯥꯗꯣꯏꯅ, "ꯑꯣꯍꯣ, ꯃꯣꯏꯅꯁꯨꯅꯦ ꯍꯦꯟꯅ ꯆꯠꯅꯤꯡꯂꯤꯕꯅꯤ꯫ ꯃꯇꯥꯡ ꯃꯇꯝ ꯆꯥꯗꯕꯅꯤꯅ ꯐꯔꯛ ꯍꯦꯛꯇ ꯇꯥꯕ꯫ ꯑꯩꯁꯨ ꯏꯊꯟꯇ ꯂꯥꯛꯅꯤꯡꯕ ꯅꯠꯇꯦ꯫ ꯈꯨꯟꯒꯤ ꯍꯔꯥꯎꯕꯁꯦ ꯌꯥꯎꯗ ꯀꯨꯏꯔꯦꯅ ꯂꯥꯛꯂꯤꯕꯁꯤꯅꯤ꯫" ꯌꯨꯍꯦꯟꯕꯤꯅ, "ꯑꯗꯨꯕꯣꯕ, ꯄꯨꯟꯅ ꯂꯥꯛꯃꯤꯟꯅꯔꯗꯤ ꯐꯩꯗꯅ꯫" ꯊꯥꯗꯣꯏꯅ, "ꯍꯣꯏꯁꯦ, ꯅꯣꯡꯃ ꯄꯨꯟꯅ ꯂꯥꯛꯃꯤꯟꯅꯔꯒ ꯂꯣꯏꯔꯦ꯫" ꯔꯤꯃꯥꯅ, "ꯏꯇꯩꯅ ꯑꯍꯥꯎ ꯑꯍꯥꯎꯕ ꯌꯥꯝ ꯄꯤꯖꯔ ꯃꯥꯜꯂꯦꯗ꯫ ꯍꯥꯟꯅꯗꯒꯤ ꯌꯥꯝ ꯐꯖꯊꯣꯛꯏ꯫" ꯊꯥꯗꯣꯏ ꯅꯣꯛꯐꯦꯠ ꯇꯧꯔꯒ, "ꯑꯍꯥꯎꯕ ꯄꯤꯖꯕꯗꯤ ꯍꯥꯏꯔꯨꯅꯨ ꯏꯕꯦꯝꯃ꯫ ꯅꯣꯡꯃꯇꯅꯦ ꯐꯖꯅ ꯋꯥꯔꯤ ꯁꯥꯟꯅꯕ ꯐꯥꯎꯕ ꯍꯦꯛ ꯐꯪꯗꯦ꯫" ꯌꯨꯍꯦꯟꯕꯤꯅ, "ꯊꯕꯛ ꯌꯥꯝꯅ ꯆꯤꯟꯅꯈꯤꯕꯩ ꯋꯥꯅꯤꯅꯦ꯫" ꯔꯤꯃꯥꯅ, "ꯆꯦꯆꯧꯗꯤ ꯀꯩ ꯊꯕꯛ ꯆꯤꯜꯂꯤꯕ?" ꯊꯥꯗꯣꯏꯅ, "ꯑꯩꯒꯤ ꯋꯥ ꯅꯠꯇꯦꯗ꯫" ꯌꯨꯍꯦꯟꯕꯤꯅ, "ꯊꯕꯛ ꯇꯧꯕ ꯅꯨꯄꯥꯗ ꯂꯩꯕꯁꯦ ꯑꯃꯔꯣꯝꯗ ꯅꯨꯡꯉꯥꯏꯔꯁꯨ ꯑꯃꯔꯣꯝꯗꯗꯤ ꯅꯨꯡꯉꯥꯏꯐꯝ ꯈꯪꯗꯕ ꯖꯥꯠꯅꯤꯅꯦ꯫" ꯔꯤꯃꯥꯅ, "ꯑꯗꯨꯗꯤ ꯆꯦ, ꯊꯕꯛ ꯇꯧꯕ ꯅꯨꯄꯥꯒ ꯊꯤꯔꯨꯔꯅꯨ, ꯍꯌꯦꯡ ꯂꯩꯕꯗ ꯅꯨꯡꯉꯥꯏꯅꯕ꯫ ꯂꯥꯏꯔꯕ, ꯀꯅꯥ ꯂꯩꯖꯗꯕ, ꯁꯨꯕ ꯅꯣꯝꯕ ꯇꯟꯕ, ꯅꯅꯥꯛꯇꯒ ꯑꯗꯨꯝ ꯁꯨꯔꯨ ꯁꯨꯔꯨꯒ ꯅꯩꯔꯒ ꯂꯩꯕꯤꯒꯗꯕ ꯅꯨꯄꯥ ꯑꯃ ꯊꯤꯔꯣ꯫" ꯌꯨꯍꯦꯟꯕꯤꯅ, "ꯌꯥꯔꯦ ꯑꯉꯥꯡ, ꯌꯥꯎꯗꯦ ꯌꯥꯎꯗꯅ꯫" ꯊꯥꯗꯣꯏꯅ, "ꯆꯥꯛ ꯊꯣꯡꯈ꯭ꯔꯕꯣ ꯅꯣꯏꯕꯣ?" ꯔꯤꯃꯥꯅ, "ꯎꯝ, ꯆꯥꯛꯇꯤ ꯂꯣꯏꯔꯦ꯫ ꯏꯟꯖꯥꯡꯗꯤ ꯊꯣꯡꯗ꯭ꯔꯤꯌꯦ꯫" ꯊꯥꯗꯣꯏꯅ, "ꯉꯥ ꯂꯩꯔꯛꯄꯅꯤ, ꯑꯗꯨ ꯑꯣꯏꯅ ꯊꯣꯡꯖꯤꯜꯂꯁꯤ꯫" ꯌꯨꯍꯦꯟꯕꯤꯅ, "ꯍꯣꯏ, ꯑꯩ ꯁꯦꯝꯃꯛꯑꯒꯦ꯫ ꯍꯩꯅꯨ, ꯃꯔꯣꯏꯒꯗꯣ ꯍꯦꯛꯆꯜꯂꯨꯔꯣ꯫" "ꯎꯝ꯫" ꯊꯥꯗꯣꯏꯅ, "ꯂꯥꯛꯑꯣ, ꯂꯥꯛꯑꯣ, ꯆꯪꯉꯁꯤ꯫" ꯃꯆꯤꯟ ꯃꯅꯥꯎ ꯑꯍꯨꯝꯗꯨ ꯃꯇꯝ ꯀꯨꯏꯔꯕꯒꯤ ꯇꯨꯡꯗ ꯍꯔꯥꯎ ꯍꯔꯥꯎ ꯋꯥꯔꯤ ꯋꯥꯇꯥꯏ ꯁꯥꯟꯅꯗꯨꯅ ꯏꯟꯖꯥꯡꯗꯨ ꯊꯣꯡꯗꯣꯛꯃꯤꯟꯅꯔꯦ꯫ ꯂꯣꯏꯔꯗꯨꯅ ꯃꯃꯥ ꯃꯄꯥꯒꯤ ꯁꯔꯨꯛ ꯍꯥꯟꯅ ꯐꯖꯅ ꯈꯥꯏꯗꯣꯛꯂꯦ꯫ ꯊꯥꯗꯣꯏꯅ, "ꯏꯃꯥꯍꯣꯏꯒꯤ ꯆꯥꯛꯁꯤꯗꯤ ꯀꯃꯥꯏ ꯇꯧꯕ?" ꯌꯨꯍꯦꯟꯕꯤꯅ, "ꯍꯩꯅꯨ, ꯅꯪ ꯌꯨꯝ ꯁꯪꯉꯝꯃꯨ꯫ ꯆꯦ ꯑꯩꯈꯣꯏꯅꯤ ꯃꯥꯍꯣꯏꯒꯤ ꯆꯥꯛꯁꯦ ꯍꯥꯟꯅ ꯊꯤꯟꯗꯣꯛꯎꯔꯒꯦ꯫ ꯑꯗꯨꯒ ꯍꯜꯂꯛꯑꯒ ꯄꯨꯟꯅ ꯆꯥꯃꯤꯟꯅꯔꯁꯤ꯫" ꯔꯤꯃꯥꯅ, "ꯍꯣꯏ ꯆꯦ꯫" ꯊꯥꯗꯣꯏꯅ, "ꯆꯠꯂꯁꯤ ꯌꯨꯍꯦꯟ ꯑꯗꯨꯗꯤ꯫" ꯑꯁꯤ ꯍꯥꯏꯔꯒ ꯃꯆꯤꯟ ꯃꯅꯥꯎ ꯑꯅꯤꯗꯨ ꯃꯃꯥ ꯃꯄꯥꯒꯤ ꯆꯥꯛ ꯁꯔꯨꯛꯇꯨ ꯄꯨꯔꯒ ꯊꯣꯡꯒꯥꯜꯂꯣꯝꯗ ꯊꯣꯛꯂꯛꯏ꯫ ꯊꯥꯖꯒ ꯊꯣꯏꯕꯤꯒꯁꯨ ꯍꯦꯛ ꯃꯄꯥ ꯆꯥꯅꯅ ꯊꯦꯡꯅꯔꯝꯃꯤ꯫ ꯊꯣꯏꯕꯤꯅ, "ꯑꯦ, ꯆꯦ ꯊꯥꯗꯣꯏ, ꯂꯥꯛꯑꯝꯃꯤꯔꯣ? ꯎꯗ ꯀꯨꯏꯔꯦ꯫" ꯊꯥꯗꯣꯏꯅ, "ꯍꯣꯏ, ꯂꯥꯛꯏꯅꯦ꯫ ꯅꯣꯏꯗꯤ ꯀꯃꯥꯏ ꯀꯃꯥꯏ ꯇꯧꯔꯤꯒꯦ? ꯅꯨꯡꯉꯥꯏꯔꯤꯕ ꯅꯠꯇ꯭ꯔꯣ?" ꯊꯣꯏꯕꯤꯅ, "ꯈꯪꯗꯦꯗ ꯆꯦ ꯊꯥꯗꯣꯏ, ꯅꯨꯡꯉꯥꯏꯔꯤ ꯍꯥꯏꯗꯣꯏꯔꯥ, ꯅꯨꯡꯉꯥꯏꯇꯦ ꯍꯥꯏꯗꯣꯏꯔꯥ? ꯍꯥꯃꯨ ꯍꯥꯃꯨꯅꯤꯗ꯫ ꯑꯗꯨꯝ ꯄꯪꯂꯩꯗ ꯂꯩꯔꯤ꯫" ꯊꯥꯖꯅ, "ꯆꯦ ꯊꯥꯗꯣꯏꯁꯨ ꯈꯔ ꯈꯔ ꯇꯣꯏꯅ ꯂꯥꯛꯄ ꯐꯕꯅꯤ꯫ ꯂꯥꯛꯃꯟꯗꯗꯅ ꯆꯥꯎꯔꯕ ꯏꯄꯥꯝ ꯂꯝꯗꯝ ꯑꯃ ꯂꯩꯍꯧꯔꯤ ꯀꯥꯏꯁꯦ ꯀꯥꯎꯈꯤꯅꯤꯀꯣ꯫" ꯊꯥꯗꯣꯏꯅ, "ꯑꯗꯨꯅꯕꯨ ꯑꯩꯁꯨ ꯂꯥꯛꯏꯁꯤꯗꯤ꯫" ꯊꯥꯖꯅ, "ꯏꯇꯩꯍꯣꯏꯗꯤ ꯌꯥꯎꯔꯛꯇ꯭ꯔꯣ, ꯆꯦ ꯊꯥꯗꯣꯏ?" ꯊꯥꯗꯣꯏꯅ ꯈꯨꯝꯗ꯭ꯔꯤꯉꯩꯗ ꯌꯨꯍꯦꯟꯕꯤꯅ ꯇꯥꯞ ꯑꯣꯛꯂꯒ ꯍꯥꯏꯔꯛꯏ, "ꯌꯥꯎꯔꯛꯇꯦ, ꯌꯥꯎꯔꯛꯇꯦ꯫ ꯃꯊꯟꯇꯅꯤ ꯂꯥꯛꯏꯁꯦ꯫ ꯑꯁꯤꯗꯕꯨ ꯀꯅꯥ ꯅꯨꯡꯁꯤꯗꯣꯏꯅꯣ? ꯑꯗꯨꯁꯨ ꯅꯣꯡ ꯐꯥꯗꯣꯛꯈꯛ ꯂꯥꯛꯄꯁꯤꯗ꯫" ꯊꯥꯗꯣꯏ ꯃꯣꯃꯣꯟ ꯇꯧꯔꯒ, "ꯅꯣꯏꯅꯗꯤ ꯈꯪꯗ꯭ꯔꯤꯕ, ꯁꯣꯝꯗꯗꯤ ꯊꯕꯛꯅ ꯉꯥꯏꯍꯥꯛꯇꯪ ꯐꯥꯎꯕ ꯄꯣꯊꯥꯕ ꯐꯪꯗꯦꯗꯣ꯫ ꯑꯩꯅꯁꯨ ꯍꯦꯟꯅ ꯏꯄꯥꯝ ꯂꯝꯗꯝꯁꯦ ꯅꯨꯡꯁꯤꯔꯤꯕꯅꯤ, ꯆꯠꯅꯤꯡꯂꯤꯕꯅꯤ꯫ ꯑꯗꯨꯕꯨ ꯂꯥꯞꯅ ꯂꯩꯔꯨꯔꯕꯅꯤꯅ ꯃꯇꯥꯡ ꯑꯃꯗꯤ ꯍꯦꯛ ꯏꯆꯥ ꯆꯥꯗꯦ꯫ ꯏꯊꯟꯇ ꯑꯣꯏꯔꯁꯨ ꯆꯠꯂꯨꯔꯒꯦꯅ ꯂꯥꯛꯑꯕꯅꯤ ꯉꯁꯤꯗꯤ꯫" ꯊꯣꯏꯕꯤꯅ, "ꯑꯗꯨꯅꯦ, ꯏꯆꯦ ꯍꯣꯏ ꯂꯥꯛꯑꯗꯤ ꯑꯩꯈꯣꯏꯁꯨ ꯋꯥꯈꯜ ꯈꯔ ꯅꯨꯡꯉꯥꯏꯖꯩꯗꯅ꯫" ꯊꯥꯗꯣꯏꯅ, "ꯍꯣꯏ, ꯍꯣꯏ, ꯁꯤꯗꯒꯤꯗꯤ ꯇꯣꯏꯅ ꯂꯥꯛꯑꯗꯕꯅꯤ꯫" ꯊꯥꯖꯅ, "ꯑꯗꯣ ꯆꯦ ꯊꯥꯗꯣꯏ, ꯆꯦꯅ ꯁꯨꯕ ꯁꯤꯡꯖꯨ ꯆꯥꯗ ꯀꯨꯏꯔꯦ꯫ ꯉꯁꯤꯗꯤ ꯃꯣꯔꯣꯛ ꯁꯥꯅ ꯑꯝꯇ ꯄꯦꯟꯅ ꯆꯥꯁꯤꯀꯣ꯫" ꯊꯥꯗꯣꯏꯅ, "ꯆꯥꯁꯦ, ꯍꯣꯔꯦꯟ ꯂꯥꯛꯑꯣ꯫" ꯊꯣꯏꯕꯤꯅ, "ꯍꯥꯏꯒꯨꯝꯃꯗꯅ ꯅꯍꯥꯟꯋꯥꯏ ꯆꯦꯅ ꯁꯨꯕꯤꯕ ꯁꯤꯡꯖꯨꯗꯣ ꯍꯥꯎꯕꯅꯤꯗ꯫ ꯉꯁꯤꯗꯤ ꯄꯦꯟꯅ ꯆꯥꯊꯕ ꯇꯥꯔꯦ꯫" ꯊꯥꯗꯣꯏꯅ, "ꯍꯣꯏ, ꯍꯣꯏ꯫ ꯑꯗꯣ ꯅꯣꯏ ꯑꯅꯤꯕꯨ ꯀꯥꯏ ꯆꯠꯂꯨꯕꯅꯣ?" ꯊꯥꯖꯅ, "ꯏꯅꯦ ꯊꯥꯕꯂꯩ ꯍꯣꯏꯗ ꯃꯔꯨꯞꯀꯤ ꯄꯩꯁꯥ ꯊꯤꯜꯂꯨꯒꯦ ꯇꯧꯅꯦ꯫ ꯆꯦ ꯍꯣꯏꯗꯤ ꯀꯥꯏ ꯆꯠꯂꯨꯗꯣꯏꯅꯣ?" ꯊꯥꯗꯣꯏꯅ, "ꯂꯧꯕꯨꯛꯇ ꯏꯃꯥ ꯍꯣꯏꯒꯤ ꯆꯥꯛ ꯊꯤꯜꯂꯨꯒꯦ ꯇꯧꯕꯅꯤ꯫" ꯊꯣꯏꯕꯤꯅ, "ꯑꯣ, ꯑꯗꯨꯗꯤ ꯆꯦ ꯍꯣꯏꯁꯨ ꯆꯥꯛꯇꯣ ꯊꯤꯟꯕꯤꯔꯨꯔꯣ꯫ ꯑꯩꯈꯣꯏꯁꯨ ꯃꯔꯨꯞꯀꯤ ꯄꯩꯁꯥꯁꯦ ꯑꯝꯇ ꯊꯤꯟꯗꯣꯛꯎꯈꯤꯒꯦ꯫ ꯑꯗꯨꯒ ꯍꯣꯔꯦꯟ ꯅꯨꯡꯊꯤꯟꯗꯣ ꯂꯥꯛꯑꯒꯦ꯫" ꯊꯥꯗꯣꯏꯅ, "ꯍꯣꯏ, ꯍꯣꯏ, ꯊꯤꯟꯗꯣꯛꯎꯔꯣ꯫ ꯑꯩꯈꯣꯏꯁꯨ ꯆꯠꯂꯨꯈꯤꯒꯦꯀꯣ꯫" ꯊꯥꯖꯅ, "ꯍꯣꯏ ꯆꯦ ꯊꯥꯗꯣꯏ꯫" ꯑꯁꯤ ꯍꯥꯏꯅꯔꯝꯂꯒ ꯊꯣꯏꯕꯤꯒ ꯊꯥꯖꯒꯁꯨ ꯆꯠꯈ꯭ꯔꯦ꯫ ꯌꯨꯍꯦꯟꯕꯤꯒ ꯃꯆꯦ ꯊꯥꯗꯣꯏꯒꯁꯨ ꯂꯧꯕꯨꯛ ꯃꯥꯏꯀꯩꯗ ꯂꯥꯛꯂꯤ꯫ ꯑꯁꯨꯝ ꯂꯥꯛꯄꯗ ꯂꯩꯀꯥꯏꯒꯤ ꯂꯝꯄꯥꯛ ꯑꯗꯨꯒꯤ ꯀꯥꯆꯤꯟ ꯑꯣꯏꯔꯞꯅ ꯂꯝ ꯑꯗꯨꯒꯤ ꯃꯃꯥ ꯃꯄꯥꯅ ꯋꯥꯔꯛꯄ ꯉꯝꯗ꯭ꯔꯕ, ꯃꯊꯣꯡ ꯆꯥꯗꯕ, ꯅꯤꯁꯥ ꯄꯁꯥ ꯆꯥꯕ ꯃꯌꯥꯝ ꯑꯃ ꯄꯨꯟꯁꯤꯜꯂꯒ ꯊꯛꯄꯤ ꯆꯥꯕꯤ ꯇꯧꯗꯨꯅ ꯋꯥ ꯋꯥ ꯂꯥꯡꯗꯨꯅ ꯂꯩꯔꯝꯕꯗꯨ ꯎꯕꯗ ꯌꯨꯍꯦꯟꯕꯤ ꯃꯃꯤꯠ ꯑꯗꯨ ꯈꯥꯅ ꯂꯥꯎꯊꯣꯛꯂꯒ ꯌꯦꯡꯉꯤ꯫ ꯌꯨꯍꯦꯟꯕꯤꯅ ꯌꯦꯡꯂꯛꯄ ꯍꯦꯛ ꯃꯄꯥ ꯆꯥꯅꯅ ꯌꯨꯍꯦꯟꯕ ꯃꯌꯥꯝ ꯃꯔꯛꯇꯨꯗꯒꯤ ꯃꯁꯥꯗꯨ ꯍꯥꯏꯔꯨꯝ ꯍꯥꯏꯔꯨꯝ ꯉꯧꯔꯤ ꯐꯩꯔꯤ ꯇꯧꯔꯒ ꯂꯦꯞꯄ ꯉꯝꯕꯣꯏ ꯉꯝꯗꯕꯣꯏ ꯇꯞꯅ ꯂꯦꯞꯈꯠꯂꯛꯂꯒ ꯃꯔꯣꯟ ꯃꯔꯤ ꯏꯁꯦꯡ ꯁꯦꯡꯗꯅ ꯃꯈꯨꯠꯇ ꯄꯥꯏꯔꯤꯕ ꯆꯨꯔꯨꯞ ꯑꯗꯨꯗ ꯌꯦꯡꯂꯒ ꯃꯁꯥ ꯃꯊꯟꯇ ꯀꯔꯤ ꯀꯔꯤꯅꯣ ꯄꯪꯍꯥꯏꯗ ꯍꯥꯏꯖꯕꯗꯨ ꯌꯨꯍꯦꯟꯕꯤꯅ ꯂꯥꯞꯅ ꯎꯔꯝꯃꯤ꯫ ꯌꯨꯍꯦꯟꯕꯒꯤ ꯃꯇꯧ ꯑꯗꯨ ꯎꯕꯗ ꯌꯨꯍꯦꯟꯕꯤ ꯃꯊꯃꯣꯏꯗ ꯇꯨꯃꯤꯟꯅ ꯈꯟꯖꯩ, "ꯃꯊꯣꯡ ꯆꯥꯗꯕ ꯀꯥꯏꯁꯦ ꯆꯥꯗꯕ ꯖꯥꯠꯅꯤ꯫ ꯑꯁꯤꯅꯒꯁꯨ ꯂꯦꯝ ꯊꯨꯔꯤꯒ ꯁꯥꯔꯤꯕ꯫ ꯑꯩꯅ ꯈꯪꯗꯕꯁꯤ ꯃꯉꯥꯏꯔꯦ꯫" ꯌꯨꯍꯦꯟꯕꯤꯒꯤ ꯃꯑꯣꯡꯗꯨ ꯎꯕꯗ ꯊꯥꯗꯣꯏꯅ, "ꯀꯩ ꯋꯥꯈꯜ ꯑꯃꯨꯛ ꯈꯜꯂꯤꯅꯣ ꯇꯧꯔꯤꯗꯨꯅ?" ꯌꯨꯍꯦꯟꯕꯤꯅ, "ꯌꯦꯡꯉꯨꯗꯅ ꯇꯧꯔꯤꯁꯦ, ꯂꯩꯀꯥꯏꯁꯤꯕꯨ ꯃꯈꯣꯏ ꯃꯌꯥꯝꯒꯤ ꯈꯨꯟꯗꯤꯟꯅꯐꯝꯒꯤ ꯇꯥꯏꯞꯇ꯫" ꯊꯥꯗꯣꯏꯅ, "ꯍꯥ, ꯍꯥꯏꯁꯨ ꯍꯥꯏꯕꯅꯤ, ꯀꯌꯥꯗꯤ ꯀꯨꯏꯔꯦ ꯃꯣꯏꯅ ꯑꯁꯨꯃꯥꯏꯅ ꯇꯧꯔꯛꯏꯁꯦ꯫ ꯈꯔ ꯐꯔꯝꯒꯗ꯭ꯔꯥ ꯈꯟꯕꯅꯤ, ꯍꯧꯖꯤꯛꯅꯕꯨ ꯍꯦꯟꯖꯤꯜꯂꯝꯃꯦ꯫ ꯒ꯭ꯌꯥꯟ ꯇꯥꯗ꯭ꯔꯦꯗ ꯇꯧꯔꯤꯁꯦ꯫ ꯃꯣꯏꯅ ꯇꯧꯅꯤꯡꯕꯗꯣ ꯇꯧꯖꯔꯁꯅꯨ꯫ ꯀꯩꯗꯧꯔꯨꯅꯤ? ꯃꯁꯥꯅ ꯇꯧꯖꯕꯅ ꯃꯁꯥꯅ ꯐꯪꯖꯕꯅꯤ꯫" ꯌꯨꯍꯦꯟꯕꯤꯅ, "ꯐꯕꯗꯤ ꯍꯥꯏꯔꯨꯅꯨ꯫ ꯅꯨꯃꯤꯠ ꯈꯨꯗꯤꯡꯒꯤ ꯃꯤꯅꯣꯛ ꯄꯨꯁꯤꯜꯂꯛꯄ ꯂꯦꯞꯇ꯭ꯔꯤ꯫ ꯁꯛꯁꯤꯡꯁꯦ ꯅꯨꯡꯁꯤꯗꯕꯅ꯫ ꯑꯝꯇ ꯇꯥꯛꯊꯣꯛꯑꯒ ꯅꯥꯏꯊꯠꯍꯟꯒꯗꯕꯅꯤ꯫" ꯊꯥꯗꯣꯏꯅ, "ꯍꯣꯏ, ꯌꯥꯔꯦꯁꯦ꯫ ꯑꯗꯨꯗꯅꯦ ꯅꯊꯧ ꯁꯥꯕꯤꯌꯨ ꯍꯥꯏꯗꯦ꯫ ꯅꯪꯕꯨ ꯃꯣꯏꯒꯤ ꯀꯅꯥ ꯑꯣꯏꯔꯤꯒꯦ? ꯃꯁꯥ ꯃꯁꯥꯒꯤ ꯑꯄꯥꯝꯕꯅꯤ꯫ ꯃꯣꯏ ꯃꯣꯏ ꯊꯣꯛꯄ ꯃꯥꯏ ꯇꯧꯖꯁꯅꯤ꯫" ꯌꯨꯍꯦꯟꯕꯤꯅ, "ꯍꯣ, ꯑꯗꯨꯕꯣꯕ꯫ ꯈꯪꯅꯔꯛꯑꯗꯤ ꯂꯩꯀꯥꯏꯁꯦ ꯄꯨꯂꯞ ꯆꯦꯟꯗꯗꯣꯏꯕ꯫ ꯃꯣꯏ ꯏꯃꯨꯡꯅꯤ, ꯁꯥꯒꯩꯅꯤ ꯍꯥꯏꯅ ꯏꯟꯊꯣꯛꯄꯗꯤ ꯌꯥꯔꯣꯏꯗꯅ꯫" ꯊꯥꯗꯣꯏꯅ, "ꯃꯁꯤꯗꯅꯦ ꯈꯨꯠ ꯊꯤꯡꯖꯤꯜꯂꯨꯕꯒꯤ ꯀꯥꯟꯅꯐꯝ ꯂꯩꯇꯦꯀꯣ꯫ ꯃꯤ ꯌꯦꯡꯗ꯭ꯔꯤꯉꯩꯗ ꯑꯩꯈꯣꯏ ꯍꯥꯟꯅ ꯐꯅꯕ ꯍꯣꯠꯅꯈꯤꯁꯤ꯫" ꯌꯨꯍꯦꯟꯕꯤꯅ, "ꯍꯦꯔꯥ ꯆꯦ, ꯃꯣꯏꯒ ꯑꯩꯈꯣꯏꯒꯗꯤ ꯆꯥꯡꯗꯝꯅꯔꯛꯀꯅꯨ꯫ ꯃꯣꯏꯅ ꯃꯣꯏꯅꯤ, ꯑꯩꯈꯣꯏꯅ ꯑꯩꯈꯣꯏ꯫ ꯃꯄꯨꯟꯁꯤꯒꯤ ꯃꯃꯥ ꯃꯄꯥꯅ ꯋꯥꯔꯛꯄ ꯉꯝꯂꯔꯣꯏꯗꯕ ꯃꯊꯣꯡ ꯃꯔꯝ ꯈꯪꯗꯕ ꯃꯆꯥꯁꯤꯡꯁꯤꯕꯨ꯫" ꯊꯥꯗꯣꯏꯅ, "ꯑꯗꯨꯅꯕꯨ ꯃꯣꯏꯒ ꯁꯪꯒ ꯄꯪꯒ ꯇꯧꯔꯨꯅꯨ, ꯇꯤꯟꯅꯔꯨꯅꯨ ꯍꯥꯏꯅꯔꯤꯁꯤꯗꯤ꯫ ꯃꯣꯏ ꯃꯣꯏ ꯊꯣꯛꯄ ꯃꯥꯏꯅ ꯑꯗꯨꯝ ꯇꯧꯖꯁꯅꯤ꯫ ꯌꯥꯔꯦ, ꯌꯥꯔꯦ, ꯆꯠꯂꯁꯤ ꯂꯥꯛꯑꯣ꯫ ꯃꯁꯤꯗꯅꯦ ꯀꯣꯛ ꯊꯥꯗꯔꯨꯔꯅꯨ꯫" ꯌꯨꯍꯦꯟꯕꯤ ꯑꯔꯣꯏꯕ ꯑꯣꯏꯅ ꯌꯨꯍꯦꯟꯕꯗ ꯌꯥꯝꯅ ꯅꯨꯡꯁꯤꯗꯕ ꯃꯤꯠꯌꯦꯡꯗ ꯁꯥꯎꯅꯤꯡꯅ ꯌꯦꯡꯂꯝꯈꯤ꯫ ꯑꯁꯨꯝꯅ ꯃꯆꯤꯟ ꯃꯅꯥꯎ ꯑꯅꯤꯗꯨ ꯂꯧꯕꯨꯛꯂꯣꯝꯗ ꯆꯠꯈ꯭ꯔꯦ꯫ ꯁꯣꯝꯗ ꯌꯨꯍꯦꯟꯕꯗꯤ ꯗ꯭ꯔꯃꯥ ꯂꯣꯏꯔꯗꯨꯅ ꯃꯣꯃꯣꯟ ꯅꯣꯛꯂꯒ ꯇꯤꯜꯂꯤꯕ ꯃꯌꯥꯝꯗꯨꯗ ꯑꯣꯟꯁꯤꯜꯂꯒ ꯍꯔꯥꯎꯅ ꯍꯥꯏꯔꯛꯏ, "ꯃꯌꯥꯝ ꯌꯥꯗ꯭ꯔꯕꯣ?" ꯃꯌꯥꯝ ꯃꯔꯛꯇꯒꯤ ꯑꯃꯅ ꯐꯠ ꯍꯥꯏꯔꯛꯏ, "ꯏꯅꯥꯎꯗꯤ ꯃꯁꯛ ꯃꯇꯧ ꯐꯖꯕ, ꯏꯅꯥꯛ ꯀꯩꯔꯥꯛ ꯈꯨꯟꯕꯗꯁꯨ ꯅꯠꯇꯅ ꯗ꯭ꯔꯃꯥꯁꯨ ꯐꯖꯅ ꯍꯩꯔꯝꯃꯤꯗꯅ꯫ ꯌꯥꯏ, ꯌꯥꯏ, ꯐꯖꯩ, ꯐꯖꯩ꯫ ꯏꯅꯥꯎꯕꯨ ꯊꯥꯒꯠꯂꯤ꯫" ꯏꯅꯥꯎꯆꯥꯅ ꯑꯃꯨꯛ ꯉꯥꯎꯔꯤ ꯐꯩꯔꯤ ꯃꯔꯣꯟ ꯃꯔꯤ ꯏꯁꯦꯡ ꯁꯦꯡꯗꯅ ꯃꯣꯃꯣꯟ ꯅꯣꯛꯂꯒ ꯇꯞꯅ ꯍꯥꯏꯔꯛꯏ, "ꯑꯗꯨꯕꯨꯗꯤ ꯏꯅꯥꯎꯆꯥꯒꯤ ꯏꯅꯥꯎꯅꯤꯗꯅ꯫" ꯅꯨꯄꯥ ꯑꯃꯅ ꯑꯃꯨꯛ, "ꯃꯥꯅꯤ, ꯃꯥꯅꯤ, ꯑꯩꯈꯣꯏ ꯇꯥ ꯏꯅꯥꯎꯆꯥꯒꯤ ꯃꯤꯅꯕꯨ ꯁꯣꯏꯗꯦꯕ꯭ꯔꯣ?" ꯏꯅꯥꯎꯆꯥꯅ, "ꯃꯗꯨꯅꯤ ꯑꯩꯅ ꯇꯥꯅꯤꯡꯂꯤꯕ꯫" ꯃꯌꯥꯝ ꯃꯔꯛꯇꯒꯤ ꯑꯃꯅ ꯑꯃꯨꯛ ꯌꯨꯍꯦꯟꯕꯗ ꯌꯦꯡꯂꯒ ꯍꯥꯏꯔꯛꯏ, "ꯏꯅꯥꯎ ꯌꯨꯍꯦꯟ, ꯁꯦ ꯁꯦ, ꯏꯅꯥꯎꯒꯤ ꯗ꯭ꯔꯃꯥ ꯐꯖꯕꯒꯤ ꯅꯌꯥꯝꯕꯅ ꯄꯤꯕꯅꯤ, ꯆꯥꯁꯤꯜꯂꯨ꯫ ꯏꯅꯥꯎꯗꯤ ꯊꯛꯄꯤ ꯆꯥꯕꯤꯁꯨ ꯌꯥꯎꯗꯕꯅꯤꯅ, ꯁꯦ, ꯑꯆꯥꯄꯣꯠꯁꯦ ꯆꯥꯁꯤꯜꯂꯨ꯫" ꯑꯁꯤ ꯍꯥꯏꯔꯒ ꯅꯨꯄꯥ ꯑꯗꯨꯅ ꯑꯆꯥꯄꯣꯠꯁꯤꯡ ꯑꯗꯨ ꯌꯨꯍꯦꯟꯕꯗ ꯄꯤꯔꯛꯏ꯫ ꯌꯨꯍꯦꯟꯕꯁꯨ ꯃꯣꯃꯣꯟ ꯅꯣꯛꯂꯒ ꯆꯥꯅꯕꯁꯤꯡ ꯑꯗꯨ ꯂꯧꯁꯤꯜꯂꯤ꯫ ꯑꯗꯨꯒ ꯇꯞꯅ ꯐꯝꯊꯔꯛꯂꯒ ꯑꯆꯥꯄꯣꯠꯇꯨ ꯑꯃ ꯄꯥꯏꯈꯠꯂꯒ ꯆꯥꯒꯦ ꯇꯧꯕꯒ ꯅꯤꯡꯁꯤꯡꯂꯛꯏ ꯌꯨꯍꯦꯟꯕꯤꯒꯤ ꯃꯃꯜ ꯌꯥꯝꯂꯕ ꯋꯥꯍꯩꯁꯤꯡ ꯀꯌꯥ ꯑꯗꯨ꯫ ꯑꯁꯦꯡꯕꯩ ꯐꯖꯕ꯭ꯔꯥ? Thank you. ꯑꯗꯣ ꯍꯌꯦꯡꯈꯩꯗꯤ ꯁ꯭ꯋꯥꯏꯗ ꯂꯦꯞꯀꯅꯨꯀꯣ꯫ ꯃꯤꯅ ꯋꯥꯈꯜ ꯂꯥꯟꯅ ꯈꯟꯈꯤꯅꯤ꯫ ꯑꯩꯈꯣꯏ ꯁ꯭ꯋꯥꯏꯗꯤ ꯚꯥꯕ ꯌꯥꯝ ꯐꯅꯕꯅꯤ꯫ ꯆꯪꯉꯦꯀꯣ ꯑꯗꯨꯗꯤ꯫ ꯋꯥꯍꯩ ꯈꯔꯁꯤꯡ ꯑꯁꯤ ꯅꯤꯡꯁꯤꯡꯂꯒ ꯌꯨꯍꯦꯟꯕ ꯊꯃꯣꯏꯅꯨꯡꯗ ꯍꯔꯥꯎꯅ ꯃꯣꯃꯣꯟ ꯅꯣꯛꯆꯔꯒ ꯃꯈꯨꯠꯇ ꯄꯥꯏꯔꯤꯕ ꯑꯆꯥꯄꯣꯠ ꯑꯗꯨ ꯆꯥꯕꯒꯤ ꯃꯍꯨꯠꯇ ꯌꯨꯍꯦꯟꯕ ꯉꯥꯏꯍꯥꯛꯇꯪꯗꯨꯗ ꯀꯔꯤ ꯋꯥꯈꯜ ꯈꯜꯂꯨꯔꯕꯅꯣ ꯈꯪꯗꯦ, ꯃꯣꯃꯣꯟ ꯃꯤꯅꯣꯛ ꯑꯃ ꯐꯠ ꯅꯣꯛꯂꯒ ꯑꯆꯥꯄꯣꯠ ꯑꯗꯨꯗ ꯇꯞꯅ ꯅꯨꯡꯁꯤꯅ ꯆꯨꯞꯄꯤ꯫ ꯌꯨꯍꯦꯟꯕꯒꯤ ꯃꯇꯧꯗꯨ ꯎꯕꯗ ꯏꯅꯥꯎꯆꯥꯅ, "ꯍꯦꯔꯥ, ꯅꯪꯁꯨ ꯑꯗꯨꯃꯥꯏ ꯆꯥꯔꯗꯤ ꯉꯁꯤꯒꯤ ꯏꯅꯥ ꯀꯥꯎꯅꯗꯅ ꯑꯗꯨꯝ ꯂꯩꯔꯅꯤ꯫ ꯍ, ꯅꯪ ꯑꯃ꯫" ꯑꯃꯅ ꯑꯃꯨꯛ ꯅꯣꯛꯂꯒ, "ꯏꯅꯥꯎꯁꯦ ꯋꯥꯈꯜ ꯑꯃ ꯂꯥꯛꯄ ꯃꯥꯜꯂꯤꯗ꯫" ꯑꯁꯤ ꯍꯥꯏꯔꯛꯄꯗꯨꯗ ꯌꯨꯍꯦꯟꯕ ꯃꯀꯣꯛ ꯑꯗꯨ ꯈꯣꯠꯂꯒ ꯏꯀꯥꯏꯕ ꯈꯥꯡꯖꯩ꯫ ꯁꯣꯝꯗꯅ ꯌꯨꯍꯦꯟꯕꯤꯒ ꯊꯥꯗꯣꯏꯒ ꯃꯃꯥꯍꯣꯏꯒꯤ ꯃꯅꯥꯛ ꯌꯧꯔꯛꯂꯝꯃꯤ꯫ ꯃꯆꯥ ꯊꯥꯗꯣꯏ ꯂꯥꯛꯄ ꯎꯕꯗ ꯂꯩꯃꯅ ꯍꯔꯥꯎꯅ, "ꯅꯊꯟꯇꯔꯣ? ꯏꯕꯨꯡꯉꯣꯗꯤ? ꯏꯕꯨꯡꯉꯣꯒ ꯃꯁꯨꯒꯗꯤ ꯌꯥꯎꯔꯛꯇ꯭ꯔꯣ?" ꯊꯥꯗꯣꯏꯅ, "ꯌꯥꯎꯔꯛꯇꯦꯗ, ꯏꯊꯟꯇꯅꯤ꯫ ꯊꯣꯏꯕꯤꯁꯨ ꯑꯦꯛꯖꯥꯝ ꯂꯩꯕꯅꯤꯅ ꯌꯥꯗ꯭ꯔꯦ꯫ ꯑꯃꯗꯨꯁꯨ ꯊꯕꯛꯅ ꯃꯩꯅꯤ꯫ ꯋꯥꯔꯤ ꯐꯥꯎꯕ ꯐꯖꯅ ꯁꯥꯟꯅꯕꯩ ꯃꯇꯝ ꯐꯪꯗꯦꯗ꯫" ꯂꯩꯃꯅ, "ꯏꯍꯦ, ꯑꯗꯨ ꯑꯣꯏꯔꯒꯅ ꯍꯌꯦꯡ ꯊꯕꯛ ꯍꯥꯡꯂꯕ ꯀꯥꯟꯗ ꯄꯨꯟꯅ ꯂꯥꯛꯃꯤꯟꯅꯕ ꯌꯥꯗ꯭ꯔꯣ ꯅꯪꯕꯣ?" ꯊꯥꯗꯣꯏꯅ, "ꯑꯩꯅ ꯍꯦꯟꯅ ꯏꯊꯟꯇ ꯂꯥꯛꯅꯤꯡꯄꯣꯠꯇꯦꯗ꯫ ꯀꯌꯥꯗꯤ ꯀꯨꯏꯔꯦ ꯈꯨꯟꯒꯤ ꯂꯥꯏ ꯈꯨꯔꯨꯝꯃꯛꯇ꯭ꯔꯤꯁꯦ꯫ ꯏꯊꯟꯇ ꯑꯣꯏꯔꯁꯨ ꯉꯁꯤꯗꯤ ꯍꯦꯛꯇ ꯂꯥꯛꯂꯕꯅꯤ꯫" ꯂꯩꯃꯅ, "ꯍꯣꯏ, ꯍꯣꯏ꯫ ꯑꯗꯣ ꯉꯁꯤ ꯂꯦꯛꯑꯒ ꯍꯌꯦꯡ ꯍꯟꯒꯗꯣꯏꯔꯣ? ꯀꯃꯥꯏ ꯇꯧꯗꯣꯏꯅꯣ?" ꯊꯥꯗꯣꯏꯅ, "ꯉꯁꯤ ꯂꯦꯛꯑꯒ ꯍꯌꯦꯡ ꯉꯟꯅ ꯍꯟꯈ꯭ꯔꯒꯦ꯫" ꯂꯩꯃꯅ, "ꯏꯃꯥ ꯄꯥꯕꯨꯡ ꯍꯣꯏꯗꯗꯤ ꯐꯖꯅ ꯍꯥꯏꯔꯝꯗ꯭ꯔꯣ? ꯃꯣꯏꯅꯕꯨ ꯍꯔꯥꯎ ꯍꯔꯥꯎꯅ ꯌꯥꯔꯛꯄ꯭ꯔꯣ?" ꯊꯥꯗꯣꯏꯅ, "ꯏꯃꯥ ꯄꯥꯕꯨꯡꯗꯤ ꯆꯠꯃꯟꯗꯗꯅ ꯉꯥꯡꯂꯕꯅꯤ꯫ ꯊꯕꯛ ꯆꯤꯟꯕꯒꯤ ꯑꯩꯈꯣꯏꯅ ꯂꯥꯛꯇꯕꯇ ꯉꯥꯏꯔꯦ꯫" ꯌꯨꯍꯦꯟꯕꯤꯅ, "ꯉꯥꯡꯗ꯭ꯔꯗꯤ, ꯆꯦꯕꯨ ꯍꯦꯛ ꯂꯨꯍꯣꯡꯈꯤꯕꯗꯒꯤ ꯌꯨꯝꯗ ꯀꯌꯥꯔꯛꯄꯨ ꯂꯥꯛꯆꯔꯒꯦ? ꯃꯁꯤꯡꯕꯨ ꯊꯤꯕ ꯌꯥꯏꯅꯦ, ꯃꯉꯥꯕꯨ ꯁꯨꯔꯕꯣ?" ꯂꯩꯃꯅ, "ꯃꯁꯤꯗꯤꯕ꯫" ꯊꯥꯗꯣꯏ ꯃꯄꯥ ꯆꯥꯎꯕꯗ ꯑꯃꯨꯛ ꯑꯣꯟꯁꯤꯜꯂꯒ ꯇꯞꯅ ꯍꯥꯏꯔꯛꯏ, "ꯕꯕꯥ, ꯆꯥꯛꯁꯦ ꯁꯥꯔꯤꯉꯩꯗ ꯆꯥꯍꯧꯅꯕ ꯇꯧꯁꯦ꯫" ꯆꯥꯎꯕꯅ, "ꯍꯣꯏ, ꯍꯣꯏ꯫" ꯑꯁꯤ ꯍꯥꯏꯔꯒ ꯆꯥꯎꯕꯁꯨ ꯃꯈꯨꯠꯇꯨ ꯐꯖꯅ ꯍꯥꯝꯇꯣꯛꯂꯒ ꯃꯆꯥꯁꯤꯡꯒꯤ ꯃꯅꯥꯛꯇ ꯆꯪꯂꯛꯏ, ꯑꯗꯨꯒ ꯇꯞꯅ ꯐꯝꯊꯩ꯫ ꯆꯥꯎꯕꯅ, "ꯌꯨꯍꯦꯟ, ꯅꯆꯦ ꯂꯥꯛꯄꯁꯤꯗꯤ ꯀꯔꯤ ꯑꯍꯥꯎꯕ ꯊꯣꯡꯕꯤꯔꯕ?" ꯌꯨꯍꯦꯟꯕꯤꯅ, "ꯉꯥ ꯑꯣꯏꯅ ꯊꯣꯡꯕꯤꯔꯦ꯫" ꯆꯥꯎꯕꯅ, "ꯅꯣꯡ ꯐꯥꯗꯣꯛ ꯇꯥꯡꯅ ꯂꯥꯛꯆꯕ ꯅꯆꯦꯅꯤ, ꯑꯍꯥꯎ ꯑꯍꯥꯎꯕ ꯄꯤꯖꯒꯗꯕꯅꯤ꯫" ꯊꯥꯗꯣꯏꯅ, "ꯕꯕꯥ, ꯆꯥꯕ ꯊꯛꯄꯁꯦ ꯃꯇꯝ ꯅꯥꯏꯅ ꯆꯥꯅꯕ ꯇꯧꯁꯦ꯫ ꯊꯕꯛꯇ ꯂꯥꯏꯅꯤꯡ ꯑꯣꯏꯕꯗꯨꯅꯗꯤ ꯌꯥꯔꯣꯏꯀꯣ꯫ ꯏꯃꯥ, ꯅꯪꯁꯨꯅꯤ ꯍꯥꯏꯁꯦ꯫" ꯂꯩꯃꯅ, "ꯑꯣꯍꯣ, ꯑꯩꯈꯣꯏ ꯂꯥꯏꯔꯤꯌꯦ, ꯅꯅꯥꯛꯇ ꯂꯩꯔꯤꯗꯣ ꯑꯗꯨ ꯍꯥꯟꯅ ꯑꯃꯨꯛꯇ ꯍꯥꯏꯔꯝꯃꯨ꯫" ꯊꯥꯗꯣꯏ ꯌꯨꯍꯦꯟꯕꯤꯗ ꯑꯃꯨꯛ ꯌꯦꯡꯂꯒ ꯍꯥꯏꯔꯛꯏ, "ꯅꯪꯁꯨ ꯀꯣꯂꯦꯖꯇꯣ ꯆꯥꯡ ꯅꯥꯏꯅ ꯐꯖꯅ ꯆꯠꯄ ꯌꯥꯗ꯭ꯔꯣ? ꯅꯠꯇꯦ, ꯅꯣꯏꯕꯨ ꯄꯩꯁꯥ ꯀꯌꯥꯝ ꯆꯤꯜꯂꯒꯦ ꯍꯥꯏꯕ? ꯊꯕꯛꯇ ꯁꯨꯝ ꯇꯧ ꯂꯩꯔꯤꯁꯤꯕꯣ?" ꯌꯨꯍꯦꯟꯕꯤꯅ, "ꯑꯁ, ꯑꯗꯨꯏ ꯋꯥ ꯅꯠꯇꯦꯗ꯫ ꯁꯨꯝ ꯂꯩꯊꯣꯛꯄꯁꯦ ꯍꯩꯅꯗꯦꯅ ꯇꯧꯕꯅꯤ꯫" ꯊꯥꯗꯣꯏꯅ, "ꯑꯗꯨꯗ ꯃꯇꯝ ꯃꯥꯡꯍꯟꯗꯣꯏ ꯁꯔꯨꯛ ꯅꯍꯩꯗ ꯃꯥꯏ ꯑꯣꯟꯁꯤꯟꯅꯕ ꯇꯧ꯫ ꯅꯍꯩꯗꯨꯗꯕꯨ ꯐꯖꯅ ꯍꯩꯔꯗꯤꯅꯦ, ꯍꯧꯖꯤꯛꯇꯤ ꯊꯕꯛꯀꯤ ꯊꯕꯛ ꯉꯥꯛꯇꯅꯤ꯫ ꯃꯔꯩ ꯃꯔꯥ ꯇꯧꯗꯣꯏ ꯁꯔꯨꯛ ꯀꯣꯂꯦꯖꯇꯣ ꯆꯥꯡ ꯅꯥꯏꯅ ꯐꯖꯅ ꯆꯠꯅꯕ ꯍꯣꯠꯅꯧ꯫" ꯌꯨꯍꯦꯟꯕꯤ ꯇꯞꯅ, "ꯍꯣꯏ꯫" ꯊꯥꯗꯣꯏꯅ, "ꯏꯃꯥ, ꯑꯗꯨꯗꯤ ꯆꯠꯂꯒꯦ꯫ ꯅꯥꯎꯁꯨ ꯑꯩꯈꯣꯏ ꯉꯥꯏꯍꯧꯔꯤꯕꯅꯤ꯫" ꯂꯩꯃꯅ, "ꯍꯣꯏ, ꯍꯣꯏ, ꯑꯩꯈꯣꯏꯁꯨ ꯈꯔ ꯉꯟꯅ ꯍꯦꯛ ꯀꯥꯔꯛꯑꯒꯦ꯫" ꯊꯥꯗꯣꯏꯅ, "ꯕꯕꯥ, ꯆꯠꯂꯨꯈꯤꯒꯦ꯫" ꯑꯁꯤ ꯍꯥꯏꯔꯝꯂꯒ ꯑꯅꯤꯗꯨ ꯃꯌꯨꯝꯂꯣꯝꯗ ꯑꯃꯨꯛ ꯍꯜꯂꯛꯂꯦ꯫ ꯃꯄꯥ ꯆꯥꯅꯅ ꯀꯥꯟꯇꯁꯨ ꯍꯦꯛ ꯊꯦꯡꯅꯔꯦ꯫ ꯊꯥꯗꯣꯏ ꯎꯕꯗ ꯀꯥꯟꯇꯅ ꯍꯔꯥꯎꯅ, "ꯊꯥꯗꯣꯏ, ꯀꯩꯗꯧꯉꯩ ꯂꯥꯛꯀꯦ?" ꯊꯥꯗꯣꯏꯅ, "ꯀꯥꯟꯇ, ꯉꯁꯤ ꯂꯥꯛꯄꯅꯦ꯫ ꯎꯗꯕ ꯌꯥꯝ ꯀꯨꯏꯔꯦ, ꯅꯨꯡꯉꯥꯏꯔꯤꯕꯣ?" ꯀꯥꯟꯇꯅ, "ꯅꯨꯡꯉꯥꯏꯔꯤ꯫ ꯅꯪꯗꯤ ꯀꯔꯝ ꯀꯔꯝ ꯄꯥꯜꯂꯤꯒꯦ?" ꯊꯥꯗꯣꯏꯅ, "ꯁꯨꯝ ꯉꯝꯅ ꯉꯝꯅꯕ ꯍꯣꯠꯅꯔꯤ ꯍꯥꯏꯕꯗꯨꯅꯤ꯫ ꯑꯗꯣ ꯅꯪꯁꯨ ꯅꯨꯄꯤ ꯑꯃ ꯊꯤꯖꯤꯟꯅꯕ ꯇꯧꯔꯁꯤꯗꯅ꯫ ꯈꯔ ꯂꯩꯔꯗꯤ ꯑꯔꯤꯕ ꯃꯤꯡꯊꯣꯟ ꯀꯥꯔꯛꯂꯅꯤ꯫" ꯀꯥꯟꯇꯅ, "ꯈꯪꯗꯦꯗ ꯊꯥꯗꯣꯏ, ꯑꯩꯒꯤ ꯂꯥꯏꯕꯛꯁꯦ ꯅꯨꯄꯤ ꯑꯃꯠꯇꯒ ꯄꯨꯟꯁꯤ ꯂꯩꯄꯨꯟ ꯁꯦꯝꯃꯤꯟꯅꯧꯑꯅ ꯇꯝꯂꯝꯗ꯭ꯔ ꯃꯥꯜꯂꯦ꯫" ꯊꯥꯗꯣꯏꯅ, "ꯍꯦꯔꯥ, ꯅꯁꯛ ꯅꯇꯧ ꯍꯥꯏꯔꯦ ꯋꯥꯠꯄ ꯅꯠꯇꯦ꯫ ꯂꯟ ꯊꯨꯝꯁꯨ ꯆꯤꯡꯒꯨꯝꯅ ꯄꯩꯗꯅ ꯂꯩꯔꯤꯕ꯫ ꯅꯨꯄꯤꯅ ꯑꯁꯨꯛ ꯌꯥꯝꯅ ꯃꯔꯥꯡ ꯀꯥꯏꯔꯀꯥꯟꯁꯤꯗꯕꯨ ꯀꯩꯗꯧꯕꯩ ꯅꯨꯄꯤ ꯐꯪꯉꯣꯏꯗꯣꯏꯅꯣ? ꯑꯄꯥꯝꯕꯗꯣ ꯅꯈꯨꯠꯇ ꯊꯤꯜꯂꯨ꯫ ꯂꯩꯀꯥꯏ ꯑꯣꯏꯒꯦꯔꯥ, ꯂꯝ ꯅꯨꯄꯤ ꯑꯣꯏꯒꯦꯔꯥ, ꯑꯩ ꯂꯩꯔꯤꯁꯤꯗꯤ꯫" ꯊꯥꯗꯣꯏꯅ ꯑꯁꯨꯝꯅ ꯍꯥꯏꯔꯛꯄꯗꯨꯗ ꯃꯣꯃꯣꯟ ꯅꯣꯛꯂꯒ ꯀꯥꯟꯇ ꯃꯔꯧ ꯂꯩꯅ ꯌꯣꯏꯍꯦꯟꯕꯤꯗ ꯌꯦꯡꯂꯒ ꯍꯥꯏꯔꯛꯏ, "ꯍꯌꯦꯡ ꯂꯩꯔꯀꯥꯟꯗ ꯍꯥꯏꯔꯛꯑꯒꯦ꯫" ꯊꯥꯗꯣꯏꯅ, "ꯏꯁ, ꯄꯨꯛꯅꯨꯡꯗ ꯋꯥ ꯂꯣꯠꯄꯒ ꯌꯥꯝ ꯍꯩꯔꯝꯃꯦꯀꯣ ꯅꯨꯄꯥꯁꯦ꯫" ꯀꯥꯟꯇꯅ, "ꯑꯩ ꯋꯥ ꯂꯣꯠꯇꯦꯀꯣ, ꯑꯁꯦꯡꯕꯗꯣ ꯍꯥꯏꯕꯅꯦ꯫" ꯊꯥꯗꯣꯏ ꯍꯥꯏꯐꯦꯠ ꯅꯣꯛꯂꯒ, "ꯈꯪꯉꯤꯗ, ꯈꯪꯉꯤꯗ꯫ ꯅꯪ ꯑꯩ ꯄꯤꯁꯛ ꯄꯤꯛꯂꯤꯉꯩꯗꯒꯤ ꯇꯤꯟꯅꯔꯛꯄꯅꯤ꯫ ꯅꯪꯅ ꯀꯔꯤ ꯋꯥꯈꯜ ꯈꯜꯂꯤ ꯍꯥꯏꯕꯁꯦ ꯑꯩꯁꯨ ꯂꯣꯏꯅ ꯈꯪꯉꯤ꯫" ꯀꯥꯟꯇ ꯍꯥꯏꯐꯦꯠ ꯄꯥꯈꯠꯅ, "ꯑꯦ, ꯅꯪꯗꯤ ꯀꯩ ꯈꯪꯉꯤꯕ?" ꯑꯁꯤ ꯍꯥꯏꯅꯔꯤꯉꯩꯗ ꯌꯣꯏꯍꯦꯟꯕꯤꯅ ꯇꯥꯟ ꯏꯆꯥ ꯆꯥꯗꯅ ꯍꯥꯏꯐꯦꯠ ꯍꯧꯔꯞꯅ ꯍꯥꯏꯔꯛꯏ, "ꯑꯁ, ꯅꯨꯡꯁꯥꯅꯤ ꯀꯥꯏꯅ ꯌꯥꯝ ꯁꯥꯅꯤꯡꯈ꯭ꯔ ꯃꯥꯜꯂꯦ꯫" ꯌꯣꯏꯍꯦꯟꯕꯤꯒꯤ ꯃꯇꯧꯗꯨ ꯎꯕꯗ ꯀꯥꯟꯇ ꯃꯈꯨꯠꯇ ꯄꯥꯏꯔꯤꯕ ꯁꯥꯇꯤꯟ ꯑꯗꯨ ꯈꯟꯇꯣꯛꯂꯒ ꯌꯣꯏꯍꯦꯟꯕꯤꯗ ꯐꯠ ꯄꯤꯔꯛꯏ꯫ ꯌꯣꯏꯍꯦꯟꯕꯤ ꯋꯥꯗꯤ ꯉꯥꯡꯗ ꯏꯉꯛ ꯉꯛꯅ ꯀꯥꯟꯇꯗ ꯃꯨꯟꯅ ꯌꯦꯡꯗꯨꯅ ꯂꯩ꯫ ꯀꯥꯟꯇꯅ ꯑꯃꯨꯛ ꯃꯣꯃꯣꯟ ꯅꯣꯛꯂꯒ ꯇꯞꯅ ꯍꯥꯏꯔꯛꯏ, "ꯅꯨꯡꯁꯥꯁꯦ ꯌꯥꯝ ꯁꯥꯕꯅꯤ꯫" ꯊꯥꯗꯣꯏꯅ, "ꯑꯗꯨꯗꯤ ꯀꯥꯟꯇ, ꯑꯩꯈꯣꯏ ꯑꯃꯨꯛ ꯍꯜꯂꯒꯦꯀꯣ꯫ ꯃꯇꯥꯡ ꯆꯥꯕꯗ ꯑꯃꯨꯛ ꯊꯦꯡꯅꯁꯦ꯫" ꯀꯥꯟꯇꯅ, "ꯍꯣꯏ, ꯍꯣꯏ꯫" ꯊꯥꯗꯣꯏꯒ ꯌꯨꯍꯦꯟꯕꯤꯒꯅ ꯆꯠꯈꯤꯕꯗꯨ ꯀꯥꯟꯇ ꯊꯋꯥꯏ ꯇꯥꯅ ꯃꯣꯃꯣꯟ ꯃꯤꯅꯣꯛ ꯅꯣꯛꯇꯨꯅ ꯌꯦꯡꯗꯨꯅ ꯂꯩꯖꯍꯧꯏ꯫ ꯉꯥꯏꯍꯥꯛ ꯋꯥꯔꯤ ꯋꯥꯇꯥꯏ ꯁꯥꯟꯅꯔꯤꯉꯩ, ꯅꯣꯛ ꯈꯦꯔꯤꯉꯩ, ꯊꯕꯛ ꯏꯪꯈꯥꯡ ꯑꯃꯨꯛ ꯇꯧꯔꯤꯉꯩ ꯃꯇꯝ ꯃꯥꯗꯤ ꯍꯧꯈꯤꯕ ꯈꯪꯍꯧꯗꯦ꯫ ꯑꯁꯨꯝꯅ ꯅꯨꯃꯤꯠ ꯇꯥꯁꯤꯟꯈ꯭ꯔꯕꯗ ꯊꯥꯗꯣꯏ ꯑꯃꯗꯤ ꯃꯅꯥꯎꯄꯤ ꯑꯅꯤꯒ ꯂꯣꯏꯅꯅ ꯂꯥꯏꯕꯨꯡ ꯃꯥꯏꯀꯩ ꯄꯥꯡꯂꯛꯂꯤ꯫ ꯊꯥꯗꯣꯏ, ꯎꯔꯦ ꯉꯁꯤꯗꯤ ꯃꯇꯝ ꯀꯌꯥꯒꯤ ꯃꯃꯥꯡꯗꯒꯤ ꯎꯖꯅꯤꯡꯗꯨꯅ ꯂꯥꯛꯄ ꯏꯃꯥ ꯌꯥꯏꯑꯣꯏꯕꯤ ꯃꯍꯥꯛꯀꯤ ꯑꯋꯥꯠꯄ ꯂꯩꯇꯅ ꯐꯖꯔꯕ ꯁꯦꯡꯂꯕ ꯈꯨꯕꯝ ꯑꯃꯁꯨꯡ ꯅꯤꯡꯊꯤꯖꯔꯕ ꯁꯪꯂꯦꯟ꯫ ꯊꯥꯗꯣꯏ ꯃꯥꯏꯊꯣꯡ ꯃꯃꯣꯟ ꯅꯣꯛꯇꯨꯅ ꯊꯃꯣꯏ ꯃꯀꯥ ꯂꯥꯝꯅ ꯄꯨꯖꯔꯛꯂꯤꯕ ꯍꯩ ꯂꯩ, ꯆꯥꯅ ꯊꯛꯅꯕ ꯑꯉꯝꯕ ꯈꯔꯗꯨ ꯏꯃꯥ ꯃꯍꯥꯛꯀꯤ ꯃꯐꯝꯗ ꯀꯠꯆꯗꯨꯅ, ꯙꯨꯞ ꯊꯥꯎꯃꯩ ꯊꯥꯗꯨꯅ, ꯊꯃꯣꯏꯅꯨꯡꯗ ꯆꯦꯠꯅ ꯂꯥꯠꯆꯗꯨꯅ, ꯇꯝꯖꯅꯤꯡꯕ, ꯍꯥꯏꯖꯅꯤꯡꯕ ꯃꯄꯥꯎ ꯀꯌꯥ ꯏꯃꯥ ꯃꯍꯥꯛꯀꯤ ꯃꯐꯝꯗ ꯍꯥꯏꯖꯗꯨꯅ ꯊꯃꯣꯏ ꯁꯦꯡꯅ ꯏꯔꯥꯠ ꯊꯧꯅꯤꯖꯩ꯫ ꯑꯁꯨꯝꯅ ꯀꯨꯏꯅ ꯎꯔꯨꯗ꯭ꯔꯕ ꯈꯨꯟꯒꯤ ꯍꯔꯥꯎꯕꯕꯨ ꯆꯍꯤ ꯀꯌꯥ ꯃꯇꯝ ꯀꯨꯏꯅ ꯊꯦꯡꯅꯔꯨꯗ꯭ꯔꯕ ꯂꯩꯀꯥꯏꯒꯤ ꯃꯇꯥꯔꯣꯏ ꯀꯌꯥꯒ ꯂꯣꯏꯅꯅ ꯍꯔꯥꯎ ꯍꯔꯥꯎ ꯋꯥꯔꯤ ꯋꯥꯇꯥꯏ ꯁꯥꯟꯅꯗꯨꯅ ꯃꯣꯃꯣꯟ ꯅꯣꯛꯅ ꯊꯋꯥꯏ ꯇꯥꯅ ꯉꯥꯏꯍꯥꯛ ꯌꯦꯡꯂꯕꯗ ꯊꯥꯗꯣꯏ ꯃꯌꯨꯝ ꯃꯥꯏꯀꯩ ꯑꯃꯨꯛ ꯄꯥꯡꯂꯛꯂꯦ꯫ ꯅꯨꯃꯤꯗꯥꯡꯒꯤ ꯆꯥꯛ ꯏꯁꯤꯡꯁꯨ ꯄꯨꯟꯅ ꯆꯥꯊꯣꯛꯃꯤꯟꯅꯔꯕꯗ ꯃꯄꯥ ꯆꯥꯎꯕꯒ ꯃꯃꯥ ꯂꯩꯃꯒꯗꯤ ꯊꯕꯛ ꯋꯥꯅ ꯁꯨꯔꯨꯔꯕꯅꯤꯅ ꯄꯣꯊꯥꯕ ꯆꯪꯅꯈ꯭ꯔꯦ꯫ ꯃꯆꯤꯟ ꯃꯅꯥꯎ ꯑꯍꯨꯝꯁꯨ ꯇꯥꯊꯣꯛ ꯇꯥꯁꯤꯟ ꯇꯧꯅꯗꯨꯅ ꯊꯕꯛ ꯏꯪꯈꯥꯡ ꯄꯨꯝꯅꯃꯛ ꯂꯣꯏꯁꯤꯜꯂꯝꯂꯒ ꯄꯣꯊꯥꯅꯕ ꯀꯥꯗ ꯑꯃꯨꯛ ꯄꯨꯟꯅ ꯆꯪꯃꯤꯟꯅꯔꯛꯏ꯫ ꯃꯆꯦ ꯊꯥꯗꯣꯏꯅ ꯐꯝ ꯊꯥꯔꯕꯗ ꯑꯍꯨꯝꯗꯨ ꯍꯤꯞꯊꯅꯈ꯭ꯔꯦ꯫ ꯋꯥ ꯑꯃꯠꯇ ꯉꯥꯡꯅꯗꯅ ꯉꯥꯏꯍꯥꯛ ꯇꯨꯃꯤꯟꯅ ꯂꯩꯔꯕꯗ ꯊꯥꯗꯣꯏꯅ ꯌꯨꯍꯦꯟꯕꯤꯗ ꯑꯣꯟꯁꯤꯜꯂꯒ ꯇꯞꯅ ꯀꯧꯔꯛꯏ, "ꯌꯨꯍꯦꯟ꯫" ꯌꯨꯍꯦꯟꯕꯤꯅ, "ꯀꯩ ꯍꯥꯏꯒꯦ ꯆꯦ?"